ꯊꯥ ꯑꯃ ꯆꯨꯞꯅ ꯏꯁꯂꯥꯝ ꯙꯔꯃ ꯆꯠꯄ ꯏꯆꯤꯟ ꯏꯅꯥꯎꯁꯤꯡꯅ ꯏꯁꯂꯥꯝꯒꯤ ꯆꯠꯅꯕꯤꯒꯤ ꯃꯇꯨꯡ ꯏꯟꯅ ꯆꯍꯤ ꯑꯃꯒꯤ ꯃꯅꯨꯡꯗ ꯊꯥ ꯑꯃꯗꯤ ꯑꯩꯈꯣꯏ ꯑꯌꯨꯛ ꯅꯨꯡꯊꯤꯟꯁꯤꯗ ꯀꯔꯤꯒꯨꯝꯕ ꯑꯃꯠꯇ ꯆꯥꯗꯅ ꯑꯋꯥꯕ ꯀꯌꯥ ꯈꯥꯡꯉꯒ, ꯀꯔꯤꯒꯨꯝꯕ ꯁꯣꯏꯈꯤꯕ, ꯂꯥꯟꯈꯤꯕ, ꯈꯣꯠꯈꯤꯕ ꯌꯥꯎ ꯇꯥꯔꯁꯨ ꯃꯄꯨꯅ, ꯑꯜꯂꯥꯅ ꯀꯣꯛꯄꯤ ꯍꯥꯏꯕ ꯊꯥꯖꯕꯗꯨꯗ ꯑꯩꯈꯣꯏ ꯃꯗꯨꯗꯩꯗ ꯑꯩꯈꯣꯏ ꯀꯩꯅꯣ ꯇꯧꯖꯔꯒ ꯊꯥ ꯑꯃ ꯆꯨꯞꯅ ꯍꯧꯖꯤꯛ ꯂꯣꯏꯁꯤꯜꯂꯛꯀꯗꯧꯔꯦ ꯆꯔꯥ ꯍꯦꯟꯕ꯫ ꯑꯗꯨꯒ ꯁꯤꯗꯩꯗ ꯑꯩꯈꯣꯏꯅ ꯄꯥꯔꯇꯤꯒꯤ ꯁꯥꯏꯠꯇꯩꯒ ꯑꯉꯝꯕ ꯈꯔꯗꯪ ꯏꯐꯇꯥꯔ ꯇꯧꯃꯤꯟꯅꯗꯅ ꯃꯌꯥꯝ ꯄꯨꯝꯅꯃꯛ ꯑꯩꯈꯣꯏ ꯃꯅꯤꯄꯨꯔ ꯄ꯭ꯔꯗꯦꯁ ꯀꯪꯒ꯭ꯔꯦꯁ ꯀꯃꯤꯇꯤꯅ ꯏꯁꯂꯥꯝ ꯙꯔꯃ ꯆꯠꯄ ꯏꯆꯤꯟ ꯏꯅꯥꯎꯁꯤꯡꯒꯤ ꯌꯥꯝꯅ ꯁꯦꯡꯉꯕ ꯊꯥ ꯑꯃ ꯆꯨꯞꯅ, ꯑꯩꯅ ꯅꯤꯡꯁꯤꯡꯖꯕꯗ ꯍꯧꯈꯤꯕ ꯐꯦꯕ꯭ꯔꯨꯋꯥꯔꯤ ꯍꯥꯏꯇꯥꯔꯦ, ꯇꯥꯡ 18ꯗꯒꯤ ꯍꯧꯔꯒ 19ꯗꯒꯤ ꯆꯔꯥ ꯍꯦꯟꯕ ꯍꯧꯈꯤꯕ ꯑꯗꯨꯒꯨꯝꯕ ꯔꯝꯖꯥꯟꯒꯤ ꯁꯦꯡꯉꯕ ꯊꯥꯁꯤꯃ ꯍꯥꯏꯕ ꯇꯥꯔꯦ꯫ ꯃꯁꯤꯗꯩꯗ ꯍꯧꯖꯤꯛ ꯊꯥ ꯑꯃꯁꯨ ꯐꯥꯖꯤꯜꯂꯛꯀꯗꯧꯔꯦ꯫ ꯑꯗꯨꯅ ꯃꯌꯥꯝ ꯍꯥꯟꯅꯁꯨ ꯑꯗꯨꯝ ꯑꯩꯈꯣꯏꯒꯤ ꯄꯥꯔꯇꯤꯅ ꯉꯝꯖꯕ ꯑꯩꯈꯣꯏ ꯏꯁꯂꯥꯝ ꯙꯔꯃ ꯆꯠꯄ ꯃꯔꯨꯞ ꯃꯄꯥꯡꯁꯤꯡꯁꯤ ꯁꯤꯗ ꯉꯁꯥꯏ ꯑꯩꯈꯣꯏ ꯁꯀꯤꯔꯅꯗꯤ ꯒ꯭ꯔꯥꯟ ꯍꯥꯏꯈꯤ, ꯑꯩꯗꯤ ꯒ꯭ꯔꯥꯟꯗꯤ ꯍꯥꯏꯅꯤꯡꯗꯦ, ꯃꯆꯥ ꯑꯃ ꯍꯥꯏꯕ ꯇꯥꯔꯦ, ꯑꯉꯝꯕ ꯄꯥꯔꯇꯤꯅ ꯑꯉꯝꯕ ꯈꯤꯇꯪ ꯇꯧꯔꯒ ꯁꯤꯗꯩꯗ ꯏꯐꯇꯥꯔ ꯁꯤꯗꯩꯗ ꯂꯦꯡꯕꯤꯔꯛꯏꯕ, ꯗꯥꯏꯁꯇ ꯂꯦꯡꯁꯤꯟꯕꯤꯔꯤꯕ ꯃꯔꯨꯞ ꯃꯄꯥꯡꯁꯤꯡ, ꯑꯗꯨꯒ ꯃꯈꯥꯗ ꯑꯇꯣꯞ ꯑꯇꯣꯞꯄ ꯀꯦꯟꯗ꯭ꯔꯗꯒꯤ ꯂꯥꯛꯄꯤꯔꯤꯕ ꯑꯍꯜ ꯂꯃꯟ ꯂꯥꯏꯒꯨꯔꯨꯁꯤꯡ, ꯑꯗꯨꯒ ꯃꯔꯨꯞ ꯃꯄꯥꯡ ꯏꯆꯤꯟ ꯏꯅꯥꯎꯁꯤꯡ ꯄꯨꯝꯅꯃꯛ, ꯃꯇꯝꯁꯨ ꯂꯩꯇ꯭ꯔꯕꯅꯤꯅ ꯑꯩ ꯇꯦꯟꯁꯤꯟꯖꯒꯦ꯫ ꯑꯗꯨꯅ ꯑꯩꯈꯣꯏ ꯚꯥꯔꯠ ꯑꯃꯁꯨꯡ ꯃꯅꯤꯄꯨꯔꯁꯤꯗꯤ ꯑꯩꯈꯣꯏ ꯂꯩꯃꯤꯟꯅꯔꯤꯕ ꯏꯆꯤꯟ ꯏꯅꯥꯎꯁꯤꯡ, ꯙꯔꯃꯗꯨꯗꯤ ꯃꯥꯅ ꯃꯥꯅ ꯑꯄꯥꯝꯕ ꯙꯔꯃ ꯆꯠꯆꯕ, ꯑꯄꯥꯝ ꯑꯄꯥꯝꯕ ꯂꯝꯕꯤ ꯆꯠꯆꯕꯅꯤ꯫ ꯑꯩꯈꯣꯏ ꯑꯃꯠꯇꯅꯤ, ꯑꯩꯈꯣꯏ ꯚꯥꯔꯠꯕꯥꯁꯤ ꯑꯃꯠꯇꯅꯤ, ꯑꯩꯈꯣꯏ ꯃꯅꯤꯄꯨꯔꯗ ꯂꯩꯃꯤꯟꯅꯔꯤꯕ ꯑꯩꯈꯣꯏ ꯏꯆꯤꯟ ꯏꯅꯥꯎ ꯈꯨꯗꯤꯡꯃꯛ ꯑꯃꯠꯇꯅꯤ ꯍꯥꯏꯗꯨꯅ ꯑꯋꯥꯕ ꯑꯃꯁꯨꯡ ꯅꯨꯡꯉꯥꯏꯕꯗ ꯑꯩꯈꯣꯏ ꯁꯔꯨꯛ ꯌꯥꯃꯤꯟꯅꯕ ꯍꯥꯏꯕ ꯇꯥꯔꯦ꯫ ꯊꯥ ꯑꯃ ꯆꯨꯞꯅ ꯏꯁꯂꯥꯝ ꯙꯔꯃ ꯆꯠꯄ ꯏꯆꯤꯟ ꯏꯅꯥꯎꯁꯤꯡꯅ ꯏꯁꯂꯥꯝꯒꯤ ꯆꯠꯅꯕꯤꯒꯤ ꯃꯇꯨꯡ ꯏꯟꯅ ꯆꯍꯤ ꯑꯃꯒꯤ ꯃꯅꯨꯡꯗ ꯊꯥ ꯑꯃꯗꯤ ꯑꯩꯈꯣꯏ ꯑꯌꯨꯛ ꯅꯨꯡꯊꯤꯟꯁꯤꯗ ꯀꯔꯤꯒꯨꯝꯕ ꯑꯃꯠꯇ ꯆꯥꯗꯅ ꯑꯋꯥꯕ ꯀꯌꯥ ꯈꯥꯡꯉꯒ, ꯀꯔꯤꯒꯨꯝꯕ ꯁꯣꯏꯈꯤꯕ, ꯂꯥꯟꯈꯤꯕ, ꯈꯣꯠꯈꯤꯕ ꯌꯥꯎ ꯇꯥꯔꯁꯨ ꯃꯄꯨꯅ ꯑꯜꯂꯥꯅ ꯀꯣꯛꯄꯤ ꯍꯥꯏꯕ ꯊꯥꯖꯕꯗꯨꯗ ꯑꯩꯈꯣꯏ ꯃꯗꯨꯗꯩꯗ ꯑꯩꯈꯣꯏ ꯀꯩꯅꯣ ꯇꯧꯖꯔꯒ ꯊꯥ ꯑꯃ ꯆꯨꯞꯅ ꯍꯧꯖꯤꯛ ꯂꯣꯏꯁꯤꯜꯂꯛꯀꯗꯧꯔꯦ꯫ ꯆꯔꯥ ꯍꯦꯟꯕ, ꯑꯗꯨꯒ ꯁꯤꯗꯩꯗ ꯑꯩꯈꯣꯏꯅ ꯄꯥꯔꯇꯤꯒꯤ ꯁꯥꯏꯠꯇꯒꯤ ꯑꯉꯝꯕ ꯈꯔꯗꯪ ꯏꯐꯇꯥꯔ ꯇꯧꯃꯤꯟꯅꯗꯅ ꯃꯌꯥꯝ ꯄꯨꯝꯅꯃꯛ ꯃꯅꯤꯄꯨꯔ ꯑꯁꯤ ꯌꯥꯝꯅ ꯁꯥꯟꯇꯤ ꯂꯩꯕ ꯑꯗꯨꯒꯨꯝꯕ ꯃꯅꯤꯄꯨꯔ ꯑꯃ ꯑꯣꯏꯍꯟꯕꯤꯌꯨ ꯍꯥꯏꯗꯅ ꯃꯄꯨ ꯃꯥꯒꯤ ꯃꯐꯝꯗ ꯑꯩꯈꯣꯏ ꯃꯌꯥꯝ ꯆꯪꯅ ꯅꯤꯖꯕ ꯍꯥꯏꯕꯒꯤ ꯄ꯭ꯔꯣꯒꯥꯝꯗꯨꯅꯤ ꯉꯁꯤ ꯄꯥꯡꯊꯣꯛꯆꯔꯤꯕꯁꯤ꯫ ꯑꯗꯨꯅ ꯃꯇꯝꯁꯨ ꯂꯩꯇ꯭ꯔꯕꯅꯤꯅ ꯑꯩꯈꯣꯏ ꯈꯨꯗꯤꯡꯃꯛ ꯆꯥꯟꯅ ꯆꯤꯟꯅꯅ ꯍꯤꯟꯗꯨꯒꯤꯁꯨ ꯍꯤꯟꯗꯨꯒꯤ, ꯑꯗꯨꯒ ꯈ꯭ꯔꯤꯁꯇꯥꯟ ꯙꯔꯃ ꯆꯠꯄ ꯏꯆꯤꯟ ꯏꯅꯥꯎꯁꯤꯡꯁꯨ ꯈ꯭ꯔꯤꯁꯇꯥꯟ ꯙꯔꯃꯒꯤ ꯍꯔꯥꯎꯕ ꯅꯨꯡꯉꯥꯏꯕ, ꯑꯗꯨꯒ ꯈ꯭ꯔꯤꯁꯃꯥꯁꯅꯆꯤꯡꯕ, ꯑꯗꯨꯒ ꯏꯁꯂꯥꯝ ꯙꯔꯃ ꯆꯠꯄ ꯏꯆꯤꯟ ꯏꯅꯥꯎꯁꯤꯡꯒꯤꯁꯨ ꯂꯥꯛꯏꯕ ꯊꯥ ꯑꯃ ꯐꯥꯔꯛꯄꯗꯅꯤ ꯏꯖꯨꯜ ꯐꯤꯇꯔꯒꯤ ꯅꯨꯡꯉꯥꯏꯕ ꯐꯣꯡꯗꯣꯛꯄ ꯇꯧꯒꯗꯧꯔꯤꯕꯁꯤ꯫ ꯉꯁꯤ ꯑꯁꯤꯅ ꯑꯩꯈꯣꯏ ꯃꯔꯛꯁꯤꯗ ꯊꯥ ꯑꯃ ꯆꯔꯥ ꯍꯦꯟꯕꯒꯤ ꯁꯤꯗꯩꯗ ꯃꯇꯝ ꯍꯦꯛ ꯁꯨꯔꯛꯄ ꯏꯐꯇꯥꯔ ꯇꯪꯕ ꯍꯥꯏꯕ ꯇꯥꯔꯦ, ꯃꯗꯨꯅꯤ ꯑꯩꯈꯣꯏ ꯇꯧꯒꯗꯧꯔꯤꯕꯁꯦ꯫ ꯑꯗꯨꯅ ꯑꯩꯈꯣꯏ ꯄꯨꯝꯅꯃꯛ ꯌꯥꯝꯅ ꯅꯨꯡꯁꯤꯅꯅ, ꯆꯥꯟꯅ ꯆꯤꯟꯅꯅ ꯃꯇꯝ ꯈꯔ ꯑꯩꯈꯣꯏ ꯄꯨꯝꯅꯃꯛꯅ ꯂꯩꯃꯤꯟꯅꯕꯁꯤꯗꯩꯗ ꯌꯥꯝꯅ ꯅꯨꯡꯁꯤꯕ, ꯆꯥꯟꯅꯕ, ꯑꯃꯒ ꯑꯃꯒ ꯅꯨꯡꯁꯤꯅꯅ ꯆꯥꯟꯅꯅ ꯂꯩꯍꯟꯕꯤꯕ ꯑꯣꯏꯁꯅꯨ ꯍꯥꯏꯕ ꯃꯄꯨ ꯃꯥꯒꯤ ꯃꯐꯝꯗ ꯑꯩꯈꯣꯏ ꯄꯨꯝꯅꯃꯛ ꯅꯤꯃꯤꯟꯅꯁꯤ ꯍꯥꯏꯕ ꯑꯩ ꯋꯥꯐꯝ ꯈꯔꯁꯤ ꯊꯝꯖꯔꯒ ꯁ꯭ꯋꯥꯏꯗ ꯁꯨꯝ ꯇꯦꯟꯍꯟꯖꯒꯦ꯫ الحمد لله رب العالمين، والعاقبة للمتقين، والصلاة والسلام على رسوله محمد وآله وصحبه أجمعين. اللهم اغفر لنا ولوالدينا وللمؤمنين يوم يقوم الحساب. اللهم اهدنا الصراط المستقيم. اللهم اهدنا الصراط المستقيم، صراط الذين أنعمت عليهم غير المغضوب عليهم ولا الضالين. ربنا آتنا في الدنيا حسنة وقنا عذاب النار، وقنا عذاب القبر، وقنا عذاب الحشر، وقنا عذاب پل الصراط، وقنا عذاب المسيح الدجال. اللهم اغفر لنا ولوالدينا وللمؤمنين يوم يقوم الحساب. ꯍꯦ ꯄꯥ ꯃꯧꯂꯥ, ꯑꯩꯈꯣꯏꯅ ꯍꯦꯟꯖꯈ꯭ꯔꯤꯕ ꯔꯣꯖꯥꯁꯤꯡ ꯑꯁꯤꯕꯨ ꯌꯥ ꯑꯜꯂꯥꯍ ꯅꯍꯥꯛꯅ ꯀꯕꯨꯜ ꯇꯧꯕꯤꯌꯨ꯫ ꯑꯃꯁꯨꯡ ꯉꯁꯤ ꯃꯐꯝ ꯑꯁꯤꯗ MPCCꯒꯤ ꯃꯥꯏꯀꯩꯗꯒꯤ ꯏꯐꯇꯥꯔꯒꯤ ꯄꯥꯔꯇꯤ ꯑꯃ ꯄꯥꯡꯊꯣꯛꯆꯔꯤꯕ ꯑꯁꯤꯕꯨ ꯌꯥ ꯑꯜꯂꯥꯍ ꯅꯍꯥꯛꯅ ꯃꯄꯨꯡ ꯐꯥꯅ ꯀꯕꯨꯜ ꯇꯧꯕꯤꯌꯨ꯫ ꯌꯥ ꯑꯜꯂꯥꯍ, ꯃꯁꯤꯒꯤ ꯖꯔꯤꯌꯥꯗꯒꯤ ꯑꯩꯈꯣꯏꯒꯤ ꯏꯃꯥ ꯂꯩꯕꯥꯛ ꯃꯅꯤꯄꯨꯔꯗ ꯇꯪꯗꯨ ꯂꯩꯇꯥꯕ ꯑꯃꯗꯤ ꯁꯥꯟꯇꯤ ꯄꯨꯔꯛꯄ ꯑꯃꯗꯤ ꯅꯨꯡꯁꯤ ꯆꯥꯟꯅꯅ ꯑꯃꯒ ꯑꯃꯒ ꯂꯣꯏꯅꯃꯛ ꯑꯃꯠꯇ ꯑꯣꯏꯅ, ꯊꯃꯣꯏ ꯑꯃꯠꯇ ꯑꯣꯏꯅ ꯂꯩꯃꯤꯟꯅꯕ ꯉꯝꯍꯟꯕꯒꯤ, ꯂꯩꯅꯅꯕꯒꯤ ꯃꯆꯥꯛ ꯑꯃ ꯑꯣꯏꯍꯟꯕꯤꯌꯨ꯫ ꯑꯦ ꯄꯥꯛ ꯃꯧꯂꯥ, ꯑꯩꯈꯣꯏ ꯈꯨꯗꯤꯡꯃꯛꯄꯨ ꯍꯤꯗꯥꯌꯠ ꯇꯧꯕꯤꯌꯨ꯫ ꯑꯦ ꯄꯥꯛ ꯃꯧꯂꯥ, ꯑꯩꯈꯣꯏ ꯈꯨꯗꯤꯡꯃꯛꯅ ꯇꯧꯔꯨ ꯇꯧꯔꯨ ꯈꯨꯗꯤꯡꯃꯛꯇ ꯀꯥꯃꯌꯥꯕ ꯑꯣꯏꯍꯟꯕꯤꯌꯨ꯫ ꯂꯥꯛꯄ ꯌꯥꯕ ꯖꯃꯤꯅꯤ ꯑꯁꯃꯥꯅꯤ ꯕꯂꯥ ꯃꯨꯁꯤꯕꯠ ꯈꯨꯗꯤꯡꯃꯛꯇꯒꯤ ꯗꯨꯔ ꯇꯧꯊꯣꯛꯄꯤꯌꯨ꯫ ꯑꯦ ꯄꯥꯛ ꯃꯧꯂꯥ, ꯂꯩꯔꯤꯕ ꯍꯟꯗꯛꯀꯤ ꯂꯥꯛꯀꯗꯧꯔꯤꯕ 2027ꯒꯤ ꯏꯂꯦꯛꯁꯟ ꯑꯁꯤꯗ MPCCꯒꯤ ꯄꯥꯔꯇꯤ ꯑꯁꯤꯅ ꯃꯄꯨꯡ ꯐꯥꯅ ꯃꯅꯤꯄꯨꯔꯗ ꯃꯁꯤꯡ ꯌꯥꯝꯅ ꯃꯥꯏ ꯄꯥꯛꯄ ꯍꯥꯏꯕꯗꯨ ꯑꯣꯏꯍꯟꯕꯤꯔ ꯍꯥꯏꯔꯒ, ꯌꯥ ꯑꯜꯂꯥꯍ, ꯅꯍꯥꯛꯅ ꯃꯍꯧꯁꯥ ꯀꯣꯡꯒ꯭ꯔꯦꯁꯅ ꯄꯥꯜꯂꯤꯉꯩ ꯃꯇꯝꯗ ꯏꯟꯗꯤꯌꯥ ꯃꯁꯥ ꯄꯨꯝꯕꯗ, ꯚꯥꯔꯠ ꯃꯁꯥ ꯄꯨꯝꯕꯗ ꯁꯥꯟꯇꯤꯒꯤ ꯄꯥꯎꯖꯦꯜ ꯄꯤꯔꯝꯕ, ꯁꯥꯟꯇꯤꯒꯤ ꯂꯩꯉꯥꯛ ꯉꯥꯛꯑꯝꯕ ꯑꯗꯨꯝ ꯍꯥꯏꯅ ꯃꯅꯤꯄꯨꯔꯗꯁꯨ ꯃꯗꯨꯒꯤ ꯑꯃꯨꯛ ꯍꯟꯅ ꯍꯜꯍꯟꯕꯤꯔꯛꯎ ꯍꯥꯏꯕ ꯃꯌꯥꯝ ꯑꯩꯈꯣꯏ ꯈꯨꯗꯤꯡꯃꯛꯅ, ꯌꯥ ꯑꯜꯂꯥꯍ, ꯑꯦ ꯄꯥꯛ ꯃꯧꯂꯥ, ꯅꯍꯥꯛꯀꯤ ꯃꯥꯏꯀꯩꯗ ꯅꯤꯖꯔꯤ꯫ ꯌꯥ ꯑꯜꯂꯥꯍ, ꯅꯍꯥꯛꯅ ꯀꯕꯨꯜ ꯇꯧꯕꯤꯌꯨ꯫ ꯍꯦ ꯄꯥꯛ ꯃꯧꯂꯥ, ꯑꯩꯈꯣꯏ ꯒꯨꯅꯍꯒꯥꯔ ꯉꯥꯛꯇꯅꯤ꯫ ꯌꯥ ꯑꯜꯂꯥꯍ, ꯑꯩꯈꯣꯏꯒꯤ ꯒꯨꯅꯥꯍꯁꯤꯡꯕꯨ ꯅꯍꯥꯛꯅ ꯃꯥꯐ ꯇꯧꯊꯣꯛꯄꯤꯌꯨ꯫ ꯍꯦ ꯄꯥꯛ ꯃꯧꯂꯥ, ꯑꯩꯈꯣꯏꯒꯤ ꯒꯨꯅꯥꯍꯁꯤꯡꯕꯨ ꯃꯥꯐ ꯇꯧꯊꯣꯛꯄꯤꯌꯨ꯫ ꯍꯦ ꯄꯥꯛ ꯃꯧꯂꯥ, ꯑꯩꯈꯣꯏꯒꯤ ꯒꯨꯅꯥꯍꯁꯤꯡꯕꯨ ꯃꯥꯐ ꯇꯧꯊꯣꯛꯄꯤꯌꯨ꯫ ꯍꯦ ꯄꯥꯛ ꯃꯧꯂꯥ, ꯑꯩꯈꯣꯏꯒꯤ ꯗꯨꯋꯥꯁꯤꯕꯨ, ꯌꯥ ꯑꯜꯂꯥꯍ, ꯅꯍꯥꯛꯅ ꯑꯩꯈꯣꯏꯒꯤ ꯃꯔꯛꯇꯒꯤ ꯀꯅꯥꯒꯨꯝꯕ ꯅꯍꯥꯛꯅ ꯌꯥꯕꯤꯕ ꯕꯟꯗꯥ ꯕꯟꯗꯤ ꯑꯃꯈꯛꯀꯤ ꯖꯔꯤꯌꯥꯗꯒꯤ, ꯌꯥ ꯑꯜꯂꯥꯍ, ꯅꯍꯥꯛꯅ ꯃꯗꯨꯅ ꯖꯔꯤꯌꯥ ꯑꯃ ꯑꯣꯏꯍꯟꯕꯤꯔꯒ, ꯌꯥ ꯑꯜꯂꯥꯍ, ꯑꯩꯈꯣꯏꯒꯤ ꯗꯨꯋꯥꯁꯤꯕꯨ ꯀꯕꯨꯜ ꯇꯧꯕꯤꯌꯨ꯫ سبحان ربك رب العزة عما يصفون، وسلام على المرسلين، والحمد لله رب العالمين، برحمتك يا رب.